ꯆꯥꯈꯤꯗ꯭ꯔꯦ꯫ ꯆꯥꯒꯦ, ꯀꯩ ꯆꯥꯔꯒꯅꯣ? ꯐꯖꯕꯅꯦ꯫ ꯏꯁꯧ ꯀꯃꯥꯏꯅ ꯇꯧꯔꯤꯅꯣ, ꯏꯇꯦ? ꯍꯨꯃꯥꯡ ꯁꯧꯔꯦ꯫ ꯑꯝꯇ ꯉꯥꯛꯇꯪ ꯊꯥꯁꯤꯔꯣ? ꯗ꯭ꯔ ꯂꯥꯎꯅ, ꯗ꯭ꯔ ꯂꯥꯎꯅ꯫ ꯑꯁ, ꯏꯃꯥ, ꯉꯁꯤꯗꯤ ꯅꯨꯄꯤ ꯌꯥꯝ ꯃꯥꯜꯂꯦ꯫ ꯑꯩꯈꯣꯏ ꯕꯦꯇꯣꯟ ꯃꯆꯥꯁꯤꯗꯤ ꯂꯥꯏꯔꯣꯏꯗꯧꯔꯤꯀꯣ꯫ ꯂꯥꯏꯕꯛꯁꯤ ꯐꯩꯀꯣ꯫ ꯈꯖꯥꯏꯒꯁꯤ ꯉꯁꯥꯏ ꯉꯥꯡꯉꯦ ꯍꯥꯏꯕ꯫ ꯕꯕꯥꯁꯤꯗ ꯂꯥꯏꯟꯊꯧꯗ꯫ ꯁꯤꯗꯤ ꯍꯦꯟꯅ ꯊꯤꯕ ꯂꯩꯇ꯭ꯔꯕ꯭ꯔꯥꯅ ꯍꯥꯏꯍꯧꯔꯣ꯫ ꯗ꯭ꯔꯦꯁ, ꯑꯉꯥꯡꯒꯤ ꯗ꯭ꯔꯦꯁꯁꯦ꯫ ꯏꯃꯥꯏ ꯄꯦꯝꯃ, ꯀꯣꯏꯁꯟ ꯁꯦꯝꯃꯒꯕꯨ꯫ ꯀꯩꯅꯣ? ꯇꯣ꯫ ꯀꯩꯗꯧꯔꯒꯦ? ꯍꯥ? ꯕꯦꯇꯣꯟ ꯃꯆꯥꯁꯨ ꯌꯥꯎꯔꯤꯌꯦ꯫ ꯃꯌꯥꯝꯅ ꯑꯃꯨꯛ ꯑꯩ ꯀꯛꯇꯣꯏꯅꯦ, ꯑꯩ ꯈꯪꯉꯦ꯫ ꯁꯤꯅꯅꯦ ꯏꯕꯦꯝꯃ ꯃꯧꯁꯤꯒꯤꯅꯦ ꯑꯩꯈꯣꯏ ꯏꯟꯗꯣꯟꯅ ꯄꯤꯔꯛꯄꯅꯤꯀꯣ꯫ ꯁꯦ ꯏꯅꯝꯃ, ꯁꯤꯁꯤꯅꯅꯦ ꯏꯟꯗꯣꯟꯅ ꯄꯤꯔꯛꯄꯅꯤ ꯅꯪꯒꯤ꯫ ꯑꯩ ꯍꯥꯏꯒꯦ꯫ ꯁꯤꯁꯤꯅꯅꯦ ꯅꯤꯉꯣꯜ ꯑꯍꯨꯝꯅ ꯄꯣꯔꯛꯄꯅꯤ꯫ ꯑꯩꯈꯣꯏ ꯑꯩꯅ ꯅꯤꯉꯣꯜ ꯃꯌꯥꯝ ꯑꯆꯥ ꯑꯊꯛꯁꯦ꯫ ꯑꯆꯥ ꯑꯊꯛꯁꯦ ꯈꯔ ꯈꯔ ꯌꯦꯟꯒꯦꯅ꯫ ꯄꯩꯁꯥꯗꯣ ꯍꯥꯞꯇ꯭ꯔꯕꯣ? ꯐꯣꯇꯣ ꯐꯖꯅ ꯀꯥꯞꯄꯤꯌꯨ, ꯂꯧꯕꯤꯌꯨ꯫ ꯂꯥꯎꯅꯦ, ꯁꯅꯥꯊꯣꯏꯕꯤ ꯂꯥꯎ꯫ ꯌꯦꯟꯗꯦ ꯅꯥꯗꯦ, ꯐꯝꯃꯣ ꯅꯨꯄꯤ, ꯌꯦꯟꯗꯦ ꯅꯥꯗꯦ꯫ ꯃꯥꯅ ꯀꯩꯅꯣ ꯀꯣꯏꯆꯦꯟ ꯆꯦꯜꯂꯤꯁꯤꯕꯣ? ꯅꯪꯒꯤꯁꯨ꯫ ꯄꯤꯗꯣꯏꯅꯦ ꯍꯥꯏꯕ꯫ ꯌꯥꯔꯦ, ꯌꯥꯔꯦ, ꯌꯥꯔꯦ꯫ ꯑꯗꯩꯁꯦ꯫ ꯑꯩ ꯃꯥꯅ ꯇꯂꯥꯛ ꯇꯧꯕ꯫ ꯅꯣꯏ ꯇꯂꯥꯛ ꯇꯧꯔꯣ, ꯀꯣꯟꯅ ꯇꯧꯔꯣ꯫ ꯉꯁꯤ ꯇꯧꯅꯕ ꯁꯤꯅ ꯀꯀꯥꯏ ꯃꯆꯨ꯫ ꯌꯥꯔꯦ, ꯌꯥꯔꯦ, ꯌꯥꯔꯦ꯫ ꯁꯤ ꯃꯆꯨꯁꯦ ꯄꯥꯝꯗ꯭ꯔꯗꯤ ꯅꯣꯏ ꯁꯤꯟꯕ ꯌꯥꯔꯦ꯫ ꯌꯥꯔꯦ, ꯌꯥꯔꯦ, ꯌꯥꯔꯦ꯫ ꯁꯦ꯫ ꯍꯣꯏ, ꯌꯥꯝꯃꯟꯈ꯭ꯔꯦ꯫ ꯅꯣꯏꯅ ꯇꯧꯕ ꯑꯩ ꯑꯝꯇ ꯁꯤꯜꯂꯔꯣꯏ, ꯑꯗꯨꯝ ꯂꯣꯏ ꯇꯧꯔꯒꯦ꯫ ꯁꯦ, ꯁꯤꯅ ꯏꯟꯗꯣꯝꯆꯥꯒꯤ꯫ ꯁꯤꯟꯖꯧꯔꯦꯕ, ꯑꯩꯗꯤ ꯑꯃꯨꯕ ꯄꯤꯔꯁꯨ ꯑꯁꯪꯕ ꯄꯤꯔꯁꯨ ꯂꯣꯏ ꯑꯗꯨꯝ ꯂꯣꯏ ꯊꯝꯃꯗꯕꯅꯦ꯫ ꯁꯦ, ꯁꯤꯅꯅꯦ, ꯑꯩꯈꯣꯏꯒꯤ ꯌꯥꯔꯦ, ꯌꯥꯔꯦ, ꯌꯥꯔꯦ꯫ ꯑꯩꯈꯣꯏꯒꯤ ꯁꯟꯖꯣꯏꯒ ꯃꯧꯒꯒꯤ꯫ ꯅꯅꯦ ꯂꯣꯔꯤꯅ ꯄꯤꯔꯛꯄꯅꯤꯀꯣ, ꯑꯩꯅ ꯇꯧꯕ ꯅꯠꯇꯦ꯫ ꯑꯦ, ꯀꯀꯥ, ꯅꯅꯦ ꯂꯣꯔꯤꯅ ꯇꯧꯒꯦ꯫ ꯑꯗꯨꯒ ꯑꯩꯈꯣꯏꯒꯤ ꯅꯅꯥꯎꯕꯤꯗꯪ ꯋꯥꯠꯍꯧꯕ ꯍꯥꯏꯇꯥꯔꯦ꯫ ꯉꯁꯥꯏ ꯉꯔꯥꯡꯁꯦ ꯂꯩꯌꯣꯅ ꯍꯥꯏꯔꯒ ꯆꯤꯆꯦꯅ ꯑꯉꯥꯡ ꯑꯃ ꯀꯩ ꯌꯥꯔꯦ, ꯑꯩꯈꯣꯏ ꯅꯅꯥꯎꯕꯤ꯫ ꯌꯥꯔꯦ, ꯌꯥꯔꯦ, ꯌꯥꯔꯦ꯫ ꯅꯣ, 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 ꯅꯣ꯫ ꯏꯅꯝꯃ, ꯑꯗꯒꯤꯗꯤꯅꯦ, ꯁꯤꯅꯅꯦ, ꯑꯕꯦꯝꯃꯒꯤ꯫ ꯂꯥꯛꯑꯣ! ꯁꯤ ꯃꯤ ꯎ ꯌꯥꯗꯦ꯫ ꯁꯦ, ꯀꯀꯥ, ꯀꯀꯥ, ꯁꯤ ꯀꯀꯥꯒꯤꯅꯦ ꯁꯦ꯫ ꯏꯟꯗꯣꯝꯆꯥ ꯅꯪꯒꯤ꯫ ꯌꯥꯔꯦ, ꯌꯥꯔꯦ, ꯌꯥꯔꯦ꯫ ꯑꯗꯒꯤꯗꯤ ꯂꯣꯏꯔꯕ? ꯌꯥꯔꯦ, ꯌꯥꯔꯦ꯫ ꯑꯉꯥꯡ ꯑꯅꯤꯒꯤ ꯂꯩꯔꯦ꯫ ꯁꯦ, ꯁꯦ ꯑꯅꯤꯒꯤ ꯂꯨꯄꯥ 10 10ꯗ ꯄꯤꯒꯦ꯫ ꯏꯃꯥ, ꯌꯥꯔꯦ, ꯌꯥꯔꯦ, ꯌꯥꯔꯦ꯫ ꯁꯤ ꯄꯤꯔꯁꯤꯗꯤ꯫ ꯌꯥꯔꯦ, ꯌꯥꯔꯦ, ꯌꯥꯔꯦ꯫ ꯁꯦ, ꯅꯕꯥꯅꯤꯒꯤ ꯁꯤ ꯕꯦꯒꯇ ꯍꯥꯞꯆꯜꯂꯣ꯫ ꯁꯦ, ꯅꯆꯥꯅꯨꯄꯥꯒ ꯃꯇꯨꯝ ꯃꯇꯨꯝ ꯑꯩ ꯏꯆꯥ ꯑꯇꯣꯝꯕꯤꯅꯦ꯫ ꯑꯩꯒꯤ ꯏꯆꯥ ꯑꯇꯣꯝꯕꯤꯅꯦ꯫ ꯅꯪꯗꯤ ꯂꯥꯏꯔꯤꯛ ꯀꯌꯥ ꯌꯧꯔꯕ? ꯀ꯭ꯂꯥꯁ 5 ꯌꯥꯔꯦ꯫ ꯏꯃꯥ, ꯅꯪ ꯍꯥꯏ꯫ ꯍꯔꯦ ꯀ꯭ꯔꯤꯁꯅ꯫ ꯍꯔꯦ ꯀ꯭ꯔꯤꯁꯅ꯫ ꯑꯣ, ꯍꯔꯦ ꯀ꯭ꯔꯤꯁꯅ, ꯅꯪꯗꯤ ꯑꯩ ꯈꯪꯗ꯭ꯔꯦꯀꯣ꯫ ꯅꯪꯅ ꯏꯆꯦꯅ꯫ ꯍꯔꯦ ꯀ꯭ꯔꯤꯁꯅ꯫ ꯍꯔꯦ ꯀ꯭ꯔꯤꯁꯅ꯫ ꯂꯥ, ꯂꯥ, ꯂꯥ꯫ ꯄꯨꯄꯨꯗ ꯈꯣꯏꯔꯝꯃꯨ, ꯂꯥ, ꯂꯥ꯫ ꯄꯨꯄꯨꯗ ꯈꯣꯏꯔꯝꯃꯨ꯫ ꯂꯥ꯫ ꯄꯨꯄꯨꯗ ꯈꯣꯏꯔꯝꯃꯨ ꯁꯦ꯫ ꯁꯦ, ꯑꯩꯒꯤ ꯄꯨꯇ꯭ꯔꯤꯅꯤ꯫ ꯂꯩꯕ꯭ꯔꯣ ꯑꯀꯛꯄ? ꯇꯣꯂꯣꯞꯁꯨ ꯌꯥꯝ ꯆꯥꯎꯅ ꯀꯩꯅꯣ ꯆꯥꯍꯟꯒꯦ ꯑꯗꯨꯒ ꯃꯊꯪꯅꯦ꯫ ꯃꯊꯧ ꯅꯥꯄ ꯑꯝꯇ ꯇꯧꯍꯟꯒꯦ ꯈꯜꯂꯦ꯫ ꯕꯨꯕꯣꯏꯗ ꯀꯩꯅꯣ, ꯃꯥ ꯉꯥꯏ ꯂꯩꯔꯗꯤ ꯌꯥꯔꯔꯣꯏꯗꯧꯕ꯫ ꯆꯍꯤ ꯈꯨꯗꯤꯡꯒꯤ ꯌꯥꯝ ꯀꯛꯀꯦꯀꯣ꯫ ꯑꯩ ꯏꯆꯥ ꯗꯥꯛꯇꯔ ꯇꯝꯕꯅꯤꯗ꯫ ꯍꯧꯖꯤꯛꯇꯤ ꯑꯥꯗ ꯇꯧ꯫ ꯇꯧꯔꯕ꯭ꯔꯥ? ꯅꯤꯉꯣꯜ ꯃꯌꯥꯝ ꯂꯥꯛꯄꯒꯤ ꯃꯧꯁꯤꯡꯅ ꯍꯣꯠꯅꯖꯔꯤ꯫ ꯋꯥꯖꯔꯕ ꯃꯧꯉꯩꯅꯤ꯫ ꯋꯥꯖꯔꯕ ꯃꯧꯁꯤꯡ꯫ ꯍꯩꯉꯥꯟ ꯁꯥꯔꯕ꯫ ꯆꯥꯛ ꯊꯤꯔꯦ꯫ ꯃꯊꯦꯜ ꯂꯨꯀꯣꯏꯁꯤ ꯌꯥꯝꯈ꯭ꯔꯦꯗ꯫ ꯆꯝꯐꯨꯠ, ꯏꯔꯣꯝꯕ, ꯎꯇꯤ, ꯉꯥ, ꯃꯀꯣꯛ ꯃꯔꯨ ꯌꯥꯝ ꯍꯥꯎꯅꯤ꯫ ꯌꯦꯁ, ꯌꯦꯁ꯫ ꯆꯩꯔꯥꯎꯕꯒꯤ ꯀꯔꯤ ꯋꯥꯔꯣꯜ ꯈꯛꯇ ꯊꯝꯕꯤꯌꯨꯗꯅ꯫ ꯆꯩꯔꯥꯎꯕꯒꯤ ꯅꯨꯡꯉꯥꯏꯕ꯭ꯔꯣ? ꯅꯨꯡꯉꯥꯏꯌꯦ꯫ ꯃꯌꯥꯝ ꯄꯨꯟꯕꯁꯤ ꯅꯨꯡꯉꯥꯏꯕ꯭ꯔꯣ? ꯅꯨꯡꯉꯥꯏꯌꯦ꯫ ꯍꯣꯔꯦꯟ ꯆꯥꯛ ꯆꯥꯔꯒ ꯑꯃꯨꯛ ꯅꯝꯖꯔꯛꯑꯒꯦꯀꯣ, ꯃꯊꯪ ꯃꯊꯪ꯫ ꯌꯥꯔꯦ, ꯌꯥꯔꯦ꯫ ꯋꯥꯔ ꯋꯥꯔ ꯂꯥ ꯂꯥ ꯂꯥ꯫ ꯆꯥꯛ ꯆꯥꯔꯕꯣ ꯁꯤꯕꯣ? ꯆꯥꯗ꯭ꯔꯤ꯫ ꯈꯪꯕ ꯑꯗꯨꯅꯅꯦ꯫ ꯏꯆꯦ, ꯅꯣꯏ ꯆꯥꯛꯇꯨ ꯂꯧꯅꯤ ꯁꯤꯗꯒꯤ꯫ ꯂꯥꯡꯂꯦ ꯂꯣ, ꯂꯥꯡꯂꯦ ꯂꯣ, ꯂꯥꯡꯂꯒ ꯂꯥꯡꯂꯒ ꯂꯥ ꯂꯥ ꯂꯥ, ꯂꯥꯡꯂꯦ ꯂꯣ, ꯂꯥ ꯂꯥ ꯂꯥ, ꯂꯥꯡꯂꯦ ꯂꯣ, ꯂꯥ ꯂꯥ ꯂꯥ꯫ ꯑꯣ, ꯅꯪꯒꯤ ꯐꯣꯟ ꯑꯗ? ꯑꯣ, ꯍꯜꯂꯣ, ꯍꯜꯂꯣ, ꯄꯄꯥ ꯀꯣ, ꯍꯜꯂꯣ, ꯄꯄꯥ꯫ ꯑꯣ꯫ ꯅꯠꯇꯦ, ꯅꯣꯏ ꯀꯥꯍꯧ ꯌꯥꯎꯗ꯭ꯔꯕꯕ? ꯂꯣꯂꯦ꯫ ꯍꯜꯂꯣ, ꯄꯄꯥ꯫ ꯂꯥꯛꯑꯣ, ꯁꯤꯗ ꯂꯥꯛꯑꯣ꯫ ꯑꯁꯤ ꯂꯩ ꯍꯥꯏꯕ, ꯆꯥꯎ ꯍꯥꯏꯕ꯫ ꯑꯩꯈꯣꯏ ꯔꯤꯇꯥꯁꯨ ꯉꯥ ꯊꯣꯡꯕ ꯂꯥꯛꯑꯣ꯫ ꯂꯥꯛꯑꯕ? ꯄꯩꯁꯥ ꯁꯦꯞ꯫ ꯃꯤꯅꯥ ꯍꯥꯏꯅ ꯑꯗꯨ ꯅꯠꯇꯦ꯫ ꯑꯕꯨꯡꯉꯣ ꯌꯥꯝ ꯆꯥꯎꯅꯨ, ꯃꯔꯝ ꯃꯣꯛꯑꯦ꯫ ꯅꯁꯥꯅ ꯈꯥꯡ ꯈꯥꯡ ꯆꯥꯎ꯫ ꯆꯦ, ꯆꯦ, ꯉꯥ, ꯉꯥ, ꯉꯥ꯫ ꯃꯃꯤꯆꯥ, ꯅꯪ ꯅꯍꯥꯗ ꯀꯨꯇꯨ ꯇꯧꯏꯗꯣ꯫ ꯀꯨꯇꯨ, ꯀꯨꯇꯨ, ꯆꯩꯗꯤ꯫ ꯆꯩꯗꯤ꯫ ꯃꯦꯃꯦ, ꯑꯩꯈꯣꯏ ꯊꯧꯔꯥꯡꯒꯤꯁꯨ ꯏꯕꯦꯝꯃ ꯃꯤꯁꯤ ꯌꯥꯝꯕꯅꯅꯦ꯫ ꯄꯦꯟꯖꯥꯠꯅꯤ꯫ ꯊꯧꯔꯥꯡꯒꯤ ꯑꯩꯈꯣꯏ ꯃꯤꯅꯥꯅ ꯃꯣꯏꯗꯤ ꯂꯥꯛꯑꯣ, ꯂꯥꯛꯑꯣ, ꯑꯩ ꯆꯠꯅꯤꯡꯗ꯭ꯔꯕꯅꯦ꯫ ꯑꯩꯇ ꯏꯆꯥꯁꯤꯡꯁꯤꯒꯤ ꯃꯆꯥ ꯑꯃꯃꯝꯒ, ꯃꯀꯣꯛ ꯃꯌꯥꯝꯗꯣ꯫ ꯑꯗꯒꯤ ꯕꯤꯌꯥꯒꯤ ꯑꯅꯤ, ꯑꯗꯒꯤ ꯆꯥꯎꯕꯒꯤ ꯏꯃꯥꯏ꯫ ꯍꯥꯏꯖꯔꯦ꯫ ꯊꯛꯑꯣ, ꯊꯛꯑꯣ꯫ ꯆꯝꯐꯨꯠ ꯃꯍꯤ ꯑꯁꯤꯗꯒꯤ ꯊꯛꯀꯦ꯫ ꯁꯦ, ꯁꯦ꯫ ꯏꯟꯗꯣꯝꯆꯥ ꯍꯣꯏ ꯃꯌꯥꯝꯅ ꯅꯤꯉꯣꯜ ꯃꯌꯥꯝꯅ ꯄꯨꯈꯤꯅꯕ ꯄꯣꯠ ꯍꯥꯞꯄꯤꯔꯤꯕ꯫ ꯃꯥ ꯃꯥꯒꯤ ꯍꯤꯁꯥꯞ ꯌꯦꯜꯂꯤꯁꯤꯗꯤ ꯑꯃꯃꯝ ꯑꯃꯃꯝ ꯑꯅꯤ ꯑꯅꯤꯅ꯫ ꯃꯣꯏ ꯃꯔꯤ꯫ ꯅꯅꯦ ꯂꯨꯂꯤ, ꯅꯅꯦ ꯇꯥ, ꯀꯩꯅꯣ, ꯏꯃꯥ ꯏꯕꯦꯝꯃ, ꯅꯤꯉꯣꯜꯗ ꯍꯥꯞꯄꯤꯔꯤꯕ ꯃꯌꯥꯝ꯫ ꯁꯤ ꯅꯨꯡꯇꯤꯒꯤ ꯆꯩꯔꯥꯎꯁꯤꯀꯣ꯫ ꯅꯠꯇꯦ, ꯆꯥꯛꯁꯨ ꯐꯖꯅ ꯄꯤꯖꯔꯦ, ꯄꯣꯠꯁꯨ ꯄꯤꯔꯦ, ꯁꯤꯗꯤ ꯐꯠꯇ꯭ꯔꯣ? ꯃꯁꯤ ꯅꯨꯡꯇꯤꯒꯤ ꯏꯃꯥꯔꯖꯦꯟꯁꯤ ꯂꯩꯕ꯭ꯔꯣ? ꯕꯥꯏ ꯕꯥꯏ ꯇꯥ꯫ ꯕꯥꯏ ꯕꯥꯏ꯫ ꯕꯥꯏ ꯕꯥꯏ ꯇꯧꯔꯁꯦ ꯆꯥꯆꯥꯗ꯫ ꯑꯁ, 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 ꯀꯔꯝꯅ ꯃꯥ ꯇꯦꯛꯇꯅꯀꯣ꯫ ꯋꯥꯂꯦꯠꯀ ꯁꯤꯖꯤꯟꯅꯗꯣꯏꯒꯦ? ꯀꯩ ꯂꯩꯒꯗꯣꯔꯤꯒꯦꯕ? ꯃꯌꯥꯝ ꯄꯨꯝꯅꯃꯛꯀꯤ ꯂꯥꯛꯈ꯭ꯔꯦ, ꯂꯟꯊꯣꯏ ꯏꯕꯥꯅꯤꯒꯤ ꯈꯛꯇꯪ ꯉꯥꯏꯔꯦ ꯂꯥꯛꯇ꯭ꯔꯤꯕ꯫ ꯂꯥꯛꯑꯅꯤ꯫ ꯀꯀꯥ ꯍꯣꯏ, ꯏꯟꯗꯣꯝꯆꯥ ꯍꯣꯏ, ꯕꯕꯥ, ꯏꯃꯥꯅ ꯌꯥꯝ ꯍꯥꯎꯅ ꯊꯣꯡꯗꯅ ꯄꯤꯖꯕꯤꯔꯦ ꯅꯤꯉꯣꯜ ꯑꯩꯈꯣꯏꯕꯨ꯫ ꯑꯩꯈꯣꯏꯅ ꯍꯥꯏꯖꯒꯗꯕꯗꯤ, ꯑꯣꯜꯂꯛꯄ ꯆꯍꯤꯗꯁꯨ ꯑꯩꯈꯣꯏꯅ ꯉꯁꯤ ꯄꯣꯔꯛꯂꯤꯕ ꯆꯥꯡꯗꯨꯗꯒꯤ ꯍꯦꯟꯅ ꯍꯦꯟꯅ ꯄꯨꯔꯛꯄ ꯉꯝꯕ ꯑꯣꯏꯖꯒꯦ꯫ ꯑꯗꯨꯒ ꯅꯈꯣꯏꯁꯨ ꯑꯃꯠꯇ ꯇꯦꯛꯇ ꯀꯥꯏꯗꯅ, ꯅꯥꯗꯅ ꯌꯦꯛꯇꯅ ꯂꯩꯔꯝꯃꯨ, ꯑꯃꯠꯇ ꯋꯥꯠꯄ ꯌꯥꯗꯦ꯫ ꯑꯩꯈꯣꯏꯗꯤ ꯆꯍꯤ ꯈꯨꯗꯤꯡꯒꯤ ꯂꯥꯛꯀꯅꯤ, ꯅꯣꯏꯅ ꯂꯥꯛꯀꯅꯣ ꯍꯥꯏꯔꯁꯨ ꯆꯩꯔꯥꯎꯕꯅꯕꯨ ꯍꯦꯛ ꯂꯥꯛꯑꯗꯤ ꯑꯩꯈꯣꯏꯗꯤ ꯁꯣꯏꯗꯅ ꯂꯥꯛꯀꯅꯤ꯫ ꯑꯗꯨꯅ ꯑꯗꯨꯃꯛ ꯔꯦꯗꯤꯗ ꯂꯩꯕꯤꯌꯨ꯫ Thank you everyone. Happy Cheiraoba.